ꯑꯋꯥ ꯅꯨꯡꯉꯥꯏ ꯑꯝꯇ ꯍꯥꯏꯔꯛꯑꯣ꯫ ꯄꯨꯟꯁꯤꯒꯤ ꯑꯣꯏꯅ ꯅꯨꯄꯤ, ꯁꯣꯏꯔꯦ, ꯑꯩꯕꯨꯗꯤ ꯅꯨꯄꯤ ꯊꯤꯔꯦꯀꯣ꯫ ꯌꯥꯒꯗꯧꯔꯤꯕ ꯏꯌꯥꯝꯕꯁꯤꯡꯁꯦ ꯑꯩꯅ ꯍꯥꯏꯖꯅꯤꯡꯕꯗꯤ, ꯅꯨꯄꯤꯗꯗꯤ ꯑꯔꯥꯞ ꯑꯔꯥꯞꯄ ꯂꯧꯒꯅꯨ꯫ ꯍꯥꯏꯗꯤ ꯑꯩꯈꯣꯏꯒꯨꯝꯕ, ꯑꯩꯈꯣꯏꯗꯤ ꯆꯠꯆꯅꯤꯡꯕꯅꯤꯅ, ꯁꯨꯝꯕꯗꯤ ꯈꯔ ꯆꯠꯆꯕꯅꯤꯅ, ꯂꯝ ꯑꯔꯥꯞꯄ ꯆꯠꯄꯁꯦ ꯌꯥꯝ ꯋꯥꯏ꯫ ꯋꯥꯏꯑꯦꯕ꯫ ꯑꯦꯕ꯭ꯔꯤꯕꯣꯗꯤ꯫ ꯍꯥꯏ ꯃꯌꯥꯝ, ꯉꯁꯤꯒꯤ ꯕ꯭ꯂꯣꯒ ꯑꯁꯤꯗꯤ ꯑꯩꯈꯣꯏꯒꯤ ꯂꯩꯀꯥꯏꯒꯤ ꯏꯌꯥꯝꯕ ꯑꯃ, ꯑꯩꯈꯣꯏꯒꯤ ꯂꯩꯀꯥꯏ ꯏꯌꯥꯝꯕ ꯑꯃ ꯂꯨꯍꯣꯡꯕꯒꯤꯅꯤ꯫ ꯃꯥꯒꯤ ꯆꯦꯅꯦꯜꯅꯤ, ꯑꯩꯅ ꯄꯥꯏꯕꯅꯤ ꯉꯁꯤꯗꯤ꯫ ꯀꯤꯍꯣꯝꯁꯤ ꯊꯥ ꯂꯩꯔꯦ ꯃꯌꯥꯝ꯫ ꯁꯦꯜꯐꯤ ꯇꯧꯔꯣ, ꯁꯦꯜꯐꯤ ꯇꯧꯔꯣ꯫ Selfie, selfie. ꯐꯖꯔꯦ꯫ ꯆꯥꯎ ꯌꯦꯡꯒꯦ, ꯅꯝꯃꯛꯀꯦ꯫ ꯑꯁꯤꯒꯤ ꯍꯣꯇꯦꯜꯁꯤꯒꯤ ꯍꯥꯎꯋꯦ ꯍꯥꯎꯇꯦ ꯀꯃꯦꯟ ꯄꯤꯔꯛꯑꯣ꯫ ꯃꯍꯥꯎ ꯇꯪꯒꯦ꯫ ꯃꯣꯏꯅ ꯆꯥꯕꯅꯤꯅ ꯀꯃꯦꯟꯗꯣ ꯄꯤꯔꯛꯑꯅꯤ, ꯍꯥꯎꯋꯦ ꯍꯥꯎꯇꯦ꯫ ꯍꯥꯎꯕ꯭ꯔꯥ? ꯍꯥꯎꯋꯦ꯫ ꯅꯨꯡꯁꯤꯅ꯫ ꯑꯗꯣ ꯃꯌꯥꯝ, ꯑꯩꯈꯣꯏ ꯉꯔꯥꯡꯁꯦ ꯑꯎꯟꯄꯣꯠ ꯂꯧꯔꯨꯔꯦ꯫ ꯍꯩꯖꯤꯡꯄꯣꯠꯀꯣ꯫ ꯑꯎꯟꯄꯣꯠꯁꯨ ꯂꯧꯔꯨꯔꯦ꯫ ꯂꯨꯍꯣꯡꯕꯗꯤ ꯍꯣꯔꯦꯟ ꯅꯠꯇ꯭ꯔꯣ? ꯑꯗꯣ ꯂꯨꯍꯣꯡꯕ ꯍꯣꯔꯦꯟꯅꯦ꯫ ꯒꯨꯗ ꯃꯣꯔꯅꯤꯡ ꯃꯌꯥꯝ꯫ ꯉꯁꯤꯁꯨ ꯑꯅꯧꯕ ꯚꯤꯗꯤꯑꯣ ꯑꯃ ꯄꯨꯗꯨꯅ ꯂꯥꯛꯆꯔꯤ꯫ ꯑꯗꯣ ꯉꯁꯤꯒꯤ ꯚꯤꯗꯤꯑꯣꯁꯤꯗꯤ ꯑꯩ ꯍꯥꯏꯗꯣꯛꯑꯔꯣꯏꯒꯦꯕꯀꯣ꯫ ꯍꯥꯏꯗꯣꯛꯑꯔꯣꯏꯒꯦ꯫ ꯍꯧꯖꯤꯛ ꯑꯩ ꯚꯤꯗꯤꯑꯣꯁꯦ ꯋꯥꯀꯤꯡ ꯍꯜꯂꯛꯄꯗꯒꯤ ꯍꯧꯔꯦ꯫ ꯍꯧꯖꯤꯛ ꯄꯨꯡ 6 ꯇꯥꯔꯦꯕꯀꯣ꯫ ꯚꯤꯗꯤꯑꯣꯁꯦ ꯋꯥꯀꯤꯡ ꯍꯜꯂꯛꯄꯗꯒꯤ ꯍꯧꯔꯦ꯫ ꯑꯗꯨꯅ ꯉꯁꯤꯒꯤ ꯚꯤꯗꯤꯑꯣꯁꯤꯗꯤ ꯃꯌꯥꯝ ꯄꯨꯟꯅ ꯌꯦꯡꯃꯤꯟꯅꯔꯁꯦ, ꯀꯔꯤ ꯀꯔꯤ ꯇꯧꯕꯅꯣ ꯍꯥꯏꯕꯗꯣ꯫ ꯏꯃꯥꯟꯅꯕꯒꯤ ꯍꯥꯏꯔꯣꯏꯒꯦꯗ, ꯀꯣꯟꯅ ꯍꯥꯏꯔꯒꯦ꯫ ꯍꯣꯔꯦꯟ ꯃꯈꯥ ꯇꯥꯅ ꯌꯦꯡꯃꯤꯟꯅꯔꯁꯦ꯫ ꯑꯣꯀꯦ, ꯑꯗꯨꯗꯤ ꯚꯤꯗꯤꯑꯣꯁꯦ ꯍꯧꯅꯕ ꯇꯧꯔꯁꯦ꯫ ꯃꯊꯪ ꯃꯊꯪ ꯎꯠꯆꯔꯛꯑꯒꯦ꯫ Let's start it. ꯉꯁꯤꯗꯤ ꯅꯨꯃꯤꯠ ꯊꯣꯛꯑꯝꯗ꯭ꯔꯤꯌꯦ꯫ ꯂꯩꯆꯤꯟꯕꯨꯗꯤ ꯈꯔ ꯈꯔ ꯊꯥꯔꯛꯑꯦꯕꯀꯣ, ꯅꯨꯃꯤꯠꯇꯤ ꯊꯣꯛꯇ꯭ꯔꯤ꯫ ꯁꯤꯅ ꯎꯄꯣꯛꯄꯤ, ꯁꯣꯝ ꯅꯥꯀꯟ ꯁꯥꯏꯠꯁꯤꯅ ꯇꯕꯣꯛꯄꯤꯅꯦ꯫ ꯁꯨꯃꯥꯏꯅ ꯅꯨꯡꯇꯤꯒꯤ ꯆꯠꯆꯩ ꯍꯥꯏꯇꯥꯔꯦ꯫ ꯑꯗꯨꯗꯤ ꯃꯌꯥꯝ ꯃꯈꯥ ꯇꯥꯅ ꯌꯦꯡꯃꯤꯟꯅꯔꯁꯦ꯫ ꯆꯤꯡ ꯑꯣꯏꯗꯣꯏꯅꯦꯕꯀꯣ꯫ ꯁꯨꯃꯥꯏꯅ ꯅꯥꯛ ꯌꯦꯠꯁꯦ ꯌꯥꯝꯅ ꯅꯨꯡꯉꯥꯏꯕ ꯍꯥꯏꯇꯥꯔꯒꯗꯤ ꯑꯩꯈꯣꯏꯒꯤ ꯅꯥꯛ ꯌꯦꯠꯁꯦ ꯎ ꯄꯔꯦꯡ ꯁꯥꯅ ꯇꯨ ꯁꯤ ꯕꯤꯁꯅꯨꯄꯨꯔ ꯐꯥꯎ ꯍꯧꯗꯣꯏꯅꯦꯕꯀꯣ꯫ ꯑꯗꯨꯅ ꯁꯨꯃꯥꯏꯅꯒ ꯋꯥꯀꯤꯡ ꯆꯠꯄ ꯀꯥꯟꯗ ꯁꯨꯃꯥꯏꯅꯒ ꯎ ꯀꯥꯔꯛꯇꯒ ꯆꯠꯄꯁꯦ ꯌꯥꯝ ꯅꯨꯡꯉꯥꯏꯅ, ꯌꯥꯝ ꯅꯨꯡꯉꯥꯏꯕ ꯐꯤꯜ ꯑꯃ ꯐꯥꯎꯕ ꯍꯥꯏꯇꯥꯔꯦ꯫ ꯑꯗꯨꯅꯤ ꯃꯌꯥꯝ꯫ ꯃꯌꯥꯝ ꯃꯈꯥ ꯇꯥꯅ ꯌꯦꯡꯃꯤꯟꯅꯔꯁꯦꯀꯣ ꯑꯗꯨꯗꯤ꯫ ꯑꯦꯕ꯭ꯔꯤꯕꯣꯗꯤ꯫ ꯍꯥꯏ ꯃꯌꯥꯝ, ꯉꯁꯤꯒꯤ ꯕ꯭ꯂꯣꯒ ꯑꯁꯤꯗꯤ ꯑꯩꯈꯣꯏꯒꯤ ꯂꯩꯀꯥꯏꯒꯤ ꯏꯌꯥꯝꯕ ꯑꯃ, ꯑꯩꯈꯣꯏꯒꯤ ꯂꯩꯀꯥꯏ ꯏꯌꯥꯝꯕ ꯑꯃ ꯂꯨꯍꯣꯡꯕꯒꯤꯅꯤ꯫ ꯑꯗꯣ ꯃꯥꯒꯤ ꯆꯦꯅꯦꯜꯅꯤ, ꯑꯩꯅ ꯄꯥꯏꯕꯅꯤ ꯉꯁꯤꯗꯤ꯫ ꯑꯗꯣ ꯃꯌꯥꯝ, ꯑꯩꯒꯤ ꯁꯕꯁꯀ꯭ꯔꯥꯏꯕꯔ ꯌꯥꯎꯔꯗꯤ ꯁꯕꯁꯀ꯭ꯔꯥꯏꯕ ꯇꯧꯁꯜꯂꯝꯕꯤꯔꯝ ꯅꯠꯇ꯭ꯔꯥ? ꯑꯩꯒꯤ ꯁꯕꯁꯀ꯭ꯔꯥꯏꯕꯔ ꯃꯔꯛꯇ, ꯚꯤꯗꯤꯑꯣ ꯃꯔꯛꯇ ꯌꯥꯎꯕꯤꯔꯗꯤ ꯃꯌꯥꯝ ꯁꯕꯁꯀ꯭ꯔꯥꯏꯕ ꯇꯧꯁꯟꯕꯤꯌꯣ ꯏꯌꯥꯝꯕ ꯆꯦꯅꯦꯜ꯫ ꯑꯟꯗ꯭ꯔꯣꯗꯅꯦ ꯇꯟ ꯆꯥꯕ, ꯇꯟ ꯆꯥꯕ ꯍꯥꯏ꯫ ꯑꯎꯟꯄꯣꯠ ꯂꯧ ꯆꯠꯂꯤꯅꯦꯕ, ꯑꯗꯣ ꯇꯟ ꯍꯧꯖꯤꯛ ꯇꯟ ꯆꯥꯔꯨꯒꯦꯅ ꯇꯧꯔꯤ ꯀꯟꯅ꯫ ꯑꯩꯈꯣꯏꯁꯦ ꯑꯣꯏꯅꯥꯝꯗ ꯀꯨꯝꯃꯤꯅꯦ ꯍꯧꯖꯤꯛꯀꯣ꯫ ꯑꯩꯈꯣꯏ ꯃꯌꯥꯝ ꯌꯥꯝꯃꯦ ꯀꯥꯏ ꯑꯎꯟꯄꯣꯠꯇꯩ ꯃꯤꯅ ꯌꯥꯝꯗꯣꯏꯅꯦ꯫ ꯍꯣꯔꯦꯟ ꯍꯜꯂꯛꯄꯗ ꯇꯣꯡꯐꯝ ꯂꯩꯔꯣꯏꯗꯣꯏꯅꯦ ꯑꯩꯈꯣꯏꯁꯦ꯫ ꯆꯦꯅꯦꯜ ꯃꯄꯨꯁꯤ ꯂꯩꯔꯦ꯫ ꯂꯥꯛꯑꯣ, ꯂꯥꯛꯑꯣ, ꯆꯪ ꯂꯥꯛꯑꯣ꯫ ꯆꯦꯅꯦꯜꯁꯦ ꯅꯪꯒꯤ ꯑꯣꯏꯔꯕꯣ? ꯑꯩꯒꯤꯅꯤ꯫ ꯉꯁꯤ ꯑꯩꯒꯤ ꯆꯦꯅꯦꯜ, ꯑꯩꯒꯤ ꯕ꯭ꯂꯣꯛ ꯇꯥꯔꯦ꯫ ꯂꯥꯛꯑꯣ, ꯂꯥꯛꯑꯣ꯫ ꯆꯦꯅꯦꯜ ꯃꯄꯨꯗꯤ ꯁꯤ ꯂꯩꯔꯦ ꯃꯌꯥꯝ, ꯑꯗꯣ ꯑꯩ ꯀꯦꯃꯦꯔꯥ ꯄꯥꯏ ꯂꯩꯔꯕ꯫ ꯂꯩꯔꯦ꯫ ꯑꯗꯣ ꯃꯌꯥꯝ, ꯑꯩꯒꯤ ꯁꯕꯁꯀ꯭ꯔꯥꯏꯕꯔ ꯃꯔꯛꯇꯒꯤ ꯌꯥꯎꯕꯤꯔꯗꯤ ꯃꯌꯥꯝ ꯁꯕꯁꯀ꯭ꯔꯥꯏꯕ ꯇꯧꯁꯟꯕꯤꯔꯝꯃꯣ꯫ ꯀꯌꯥ ꯌꯧꯔꯒꯦ ꯅꯪ ꯁꯕꯁꯀ꯭ꯔꯥꯏꯕꯔ? 1000 ꯍꯦꯟꯈ꯭ꯔꯦ꯫ ꯑꯣ, 1000 ꯍꯦꯜꯂꯦ꯫ ꯑꯗꯣ 5000 ꯌꯧꯍꯜꯂꯁꯦ ꯃꯌꯥꯝ ꯁꯤ ꯚꯤꯗꯤꯑꯣꯁꯤꯗꯤ꯫ ꯇꯟ ꯆꯥꯕ ꯀꯥꯎ ꯆꯠꯂꯦ꯫ ꯇꯟ ꯆꯥꯕꯁꯤ ꯂꯩ꯫ ꯂꯨꯄꯥ 500 ꯄꯤꯔꯛꯑꯦ ꯑꯎꯟꯄꯣꯠ ꯂꯧ ꯆꯠꯄꯒꯤ, ꯑꯗꯨꯗ ꯇꯟ ꯆꯥꯕ ꯆꯪꯉꯤ꯫ ꯍꯣꯇꯦꯜꯁꯤꯗ ꯂꯩꯔꯦ꯫ ꯃꯌꯥꯝ ꯑꯎꯟꯄꯣꯠ ꯂꯧ ꯂꯥꯛꯄꯗꯤ ꯉꯁꯤ ꯇꯟ ꯆꯥꯕꯤꯌꯨ꯫ ꯀꯃꯥꯏꯅ ꯇꯧꯔꯣ? ꯍꯥꯏ꯫ ꯍꯦꯔꯣ ꯑꯝꯇ ꯇꯧꯔꯣ ꯍꯥꯏ꯫ ꯑꯩ ꯍꯦꯔꯣꯔꯣ? ꯍꯥꯏ꯫ ꯍꯥꯏ ꯇꯧꯔꯣ꯫ ꯑꯩ ꯍꯦꯔꯣꯔꯣ? ꯆꯦꯅꯦꯜ ꯃꯄꯨꯗꯤ ꯂꯩꯇ꯭ꯔꯦ ꯑꯥꯗ꯫ ꯑꯩꯅ ꯃꯅꯥꯎꯄꯥ ꯆꯦꯅꯦꯜ ꯃꯄꯨꯒꯤ꯫ ꯍꯥꯏ ꯇꯧꯔꯣ꯫ ꯉꯁꯤꯁꯦ ꯑꯩꯈꯣꯏꯒꯤ ꯏꯃꯥꯟꯅꯕ ꯂꯨꯍꯣꯡꯒꯗꯕꯅꯦꯕꯀꯣ꯫ ꯉꯁꯤ ꯅꯠꯇꯦ, ꯍꯌꯦꯡꯅꯦ, ꯍꯌꯦꯡ꯫ ꯍꯌꯦꯡ, ꯍꯌꯦꯡ꯫ ꯑꯗꯨꯒꯤ ꯑꯎꯟꯄꯣꯠ ꯂꯧ ꯆꯠꯄꯅꯦ꯫ ꯂꯣꯏ ꯇꯧꯔꯦ꯫ ꯉꯁꯤꯗꯤ ꯆꯥꯏ ꯈꯣꯠꯄꯁꯨ ꯌꯥꯎꯔꯦ ꯍꯥꯏꯇꯥꯔꯦ꯫ ꯑꯩꯈꯣꯏ ꯑꯌꯥꯝꯕꯅꯤꯀꯣ ꯃꯌꯥꯝ꯫ ꯑꯗꯨꯝ ꯊꯪꯅꯕ ꯍꯥꯏꯇꯥꯔꯦ꯫ ꯆꯥꯏ ꯈꯣꯠꯄꯁꯨ ꯌꯥꯎꯔꯦ꯫ ꯑꯩꯈꯣꯏ ꯆꯠꯇꯣꯏꯅꯦ, ꯑꯗꯨꯅ ꯃꯌꯥꯝ ꯌꯦꯡꯃꯤꯟꯅꯔꯁꯦ꯫ ꯅꯪꯗꯤ? ꯕꯣꯏ! ꯕꯣꯏ! ꯕꯣꯏ ꯃꯥꯏꯀꯦꯜ! ꯑꯩꯈꯣꯏ ꯄꯨꯔꯛꯑꯣꯗꯅ꯫ ꯕꯣꯏ꯫ ꯄꯨꯔꯛꯑꯣ, ꯕꯣꯏ꯫ ꯑꯦ, ꯕꯣꯏ, ꯂꯥꯁꯇ꯫ ꯅꯪ ꯍꯣꯇꯦꯜ ꯁꯤꯡꯒꯥꯔ ꯅꯠꯇꯦ ꯑꯩꯈꯣꯏꯗꯤ, ꯇꯟꯅꯦ꯫ ꯇꯟ ꯆꯥꯒꯦ ꯑꯩꯈꯣꯏꯗꯤ꯫ ꯑꯩꯈꯣꯏ ꯇꯟ ꯑꯣꯏꯅ ꯆꯥꯒꯦ꯫ ꯕꯣꯏ꯫ ꯑꯩꯗꯤ ꯑꯅꯤꯃꯛ ꯆꯥꯅꯤ꯫ ꯇꯣꯂꯣꯞ ꯀꯌꯥ ꯁꯥꯏꯅꯣ ꯅꯣꯏꯁꯦ? ꯑꯦ, ꯕꯣꯏ, ꯆꯠꯂꯣꯅꯦ꯫ ꯆꯠ, ꯆꯠ, ꯆꯠ꯫ ꯒ꯭ꯂꯥꯁ ꯅꯨꯡꯒ ꯈꯔ ꯄꯨꯊꯣꯔꯛꯑꯣ, ꯆꯠ꯫ ꯑꯁ, ꯕꯣꯏ ꯃꯌꯥꯝꯁꯤ ꯂꯣꯏꯔꯦ꯫ ꯐꯖꯔꯦ꯫ ꯆꯥꯎ ꯌꯦꯡꯒꯦ, ꯅꯝꯃꯛꯀꯦ꯫ ꯑꯁꯤꯒꯤ ꯍꯣꯇꯦꯜꯁꯤꯒꯤ ꯍꯥꯎꯋꯦ ꯍꯥꯎꯇꯦ ꯀꯃꯦꯟ ꯄꯤꯔꯛꯑꯣ꯫ ꯃꯍꯥꯎ ꯇꯪꯒꯦ꯫ ꯃꯣꯏꯅ ꯆꯥꯕꯅꯤꯅ ꯀꯃꯦꯟꯗꯣ ꯄꯤꯔꯛꯑꯅꯤ, ꯍꯥꯎꯋꯦ ꯍꯥꯎꯇꯦ꯫ ꯍꯥꯎꯕ꯭ꯔꯥ? ꯅꯨꯡꯁꯤꯠꯅ ꯄꯪ ꯄꯪꯒ ꯀꯥꯈꯠꯂꯒ꯫ ꯍꯣꯏ꯫ ꯃꯌꯥꯝ ꯃꯌꯥꯝ ꯆꯥꯔꯤ꯫ ꯑꯩꯈꯣꯏꯅ ꯍꯧꯖꯤꯛ ꯂꯩꯔꯤꯁꯦ ꯑꯣꯏꯅꯥꯝꯗꯅꯦꯕꯀꯣ꯫ ꯑꯗꯣ ꯃꯊꯪ ꯃꯊꯪ ꯎꯠꯆꯔꯛꯑꯒꯦ꯫ ꯃꯈꯥ ꯑꯃꯨꯛ ꯌꯦꯡꯃꯤꯟꯅꯔꯁꯦ ꯃꯌꯥꯝ꯫ ꯁꯤ ꯒꯥꯔꯤꯁꯤꯗꯅꯦ ꯆꯥꯒꯣꯕ ꯀꯥꯈ꯭ꯔꯦ꯫ ꯁꯤ ꯒꯥꯔꯤꯁꯤꯗꯅꯦꯀꯣ ꯍꯧꯖꯤꯛ ꯌꯧꯗꯣꯏꯁꯦ꯫ ꯃꯌꯥꯝ ꯆꯠꯃꯤꯟꯅꯔꯁꯦ꯫ ꯗꯤ ꯍꯥꯏ ꯑꯗꯣ ꯂꯝꯕꯤ ꯉꯥꯎ ꯂꯩꯔꯦ꯫ 9:13ꯗꯒꯤ ꯃꯤꯅꯤꯠ 5, 10 ꯑꯗꯨꯃꯥꯏꯅꯅꯦ꯫ ꯄꯨꯡ 9 ꯑꯗꯥꯏꯗꯒꯤ ꯂꯥꯛꯄꯅꯦ ꯍꯥꯏꯇꯥꯔꯦ꯫ 9 ꯁꯨꯝ ꯍꯥꯏꯔꯁꯦꯕ꯫ 9ꯗꯩ ꯂꯥꯛꯄꯅꯦ꯫ ꯍꯧꯖꯤꯛ ꯄꯨꯡ ꯀꯌꯥ ꯇꯥꯔꯦ? 11, 12 ꯇꯥꯔꯦ꯫ ꯐꯖꯩ꯫ ꯔꯥꯖꯨꯅꯒ ꯌꯦꯡꯉꯗꯤ, ꯑꯩ ꯚꯤꯗꯤꯑꯣꯁꯦ ꯔꯥꯖꯨꯅ ꯌꯦꯡꯕ ꯌꯥꯎꯔꯒꯗꯤ ꯄꯨꯡ 9ꯗꯩꯅ ꯄꯨꯡ 11, 12 ꯇꯥꯔꯦꯍꯦ ꯃꯔꯨꯞ꯫ ꯃꯈꯥ ꯌꯦꯡꯃꯤꯟꯅꯔꯁꯦ꯫ ꯐꯣꯇꯣ ꯁꯣꯠ ꯇꯧꯔꯤ ꯗꯥ ꯁꯟꯖꯨꯅ꯫ ꯑꯋꯥ ꯅꯨꯡꯉꯥꯏ ꯑꯝꯇ ꯍꯥꯏꯔꯛꯑꯣ꯫ ꯄꯨꯟꯁꯤꯒꯤ ꯑꯣꯏꯅ ꯅꯨꯄꯤ, ꯁꯣꯔꯤ, ꯑꯩꯕꯨꯗꯤ ꯅꯨꯄꯤ ꯊꯤꯔꯦꯀꯣ꯫ ꯌꯥꯒꯗꯧꯔꯤꯕ ꯏꯌꯥꯝꯕꯁꯤꯡꯁꯦ ꯑꯩꯅ ꯍꯥꯏꯖꯅꯤꯡꯕꯗꯤ, ꯅꯨꯄꯤꯗꯗꯤ ꯑꯔꯥꯞ ꯑꯔꯥꯞꯄ ꯂꯧꯒꯅꯨ꯫ ꯍꯥꯏꯗꯤ ꯑꯩꯈꯣꯏꯒꯨꯝꯕ, ꯑꯩꯈꯣꯏꯗꯤ ꯆꯠꯆꯅꯤꯡꯕꯅꯤꯅ, ꯁꯨꯝꯕꯁꯦ ꯈꯔ ꯆꯠꯆꯕꯅꯤꯅ ꯂꯝ ꯑꯔꯥꯞꯄ ꯆꯠꯄꯁꯦ ꯌꯥꯝ ꯋꯥꯏ꯫ ꯋꯥꯏꯑꯦꯕ꯫ ꯍꯥꯏꯗꯤ ꯍꯨꯃꯥꯡꯒ ꯀꯥꯏ ꯅꯠꯇꯦ, ꯏꯐꯨꯟ ꯅꯨꯡꯐꯨꯟ ꯀꯔꯤ ꯀꯔꯥ꯫ ꯑꯌꯨꯛ ꯄꯨꯡ ꯀꯌꯥꯗ ꯂꯥꯛꯏꯁꯦ? ꯒꯥꯔꯤꯁꯨ ꯆꯠꯇꯕꯅꯤ ꯁꯤ꯫ ꯄꯨꯡꯁꯦ ꯌꯦꯡꯕ ꯌꯥꯗ꯭ꯔꯦ꯫ ꯄꯨꯡ 9ꯗꯩꯅꯦꯕ ꯌꯨꯝꯗꯩ ꯊꯣꯛꯂꯛꯏꯁꯦ꯫ 9ꯗꯩ 12 ꯇꯥꯔꯦ 12 ꯍꯧꯖꯤꯛ꯫ ꯇꯥꯔꯦ ꯌꯦꯡꯉꯣ꯫ ꯁꯤ ꯂꯝꯕꯤꯗꯪ ꯂꯥꯛꯄꯗ꯫ ꯑꯗꯣ ꯍꯌꯦꯡꯁꯦ ꯇꯥꯏ ꯂꯨꯍꯣꯡꯕ ꯃꯌꯥꯝ ꯂꯩꯀꯣ, ꯇ꯭ꯔꯥꯐꯤꯛ ꯖꯥꯝꯁꯦ ꯀꯃꯥꯏꯅ ꯑꯣꯏꯒꯅꯤ? ꯇ꯭ꯔꯥꯐꯤꯛ ꯖꯥꯝ ꯈꯪꯗꯦ, ꯑꯣꯏꯔꯒꯗꯤ ꯂꯣꯏꯔꯦ꯫ ꯂꯣꯏꯔꯦ꯫ ꯑꯗꯣ ꯃꯌꯥꯝ ꯑꯩꯅ ꯍꯥꯏꯁꯤ ꯚꯤꯗꯤꯑꯣ ꯌꯦꯡꯉꯤ ꯃꯤꯁꯤꯡꯅꯗꯤꯀꯣ, ꯅꯨꯄꯤꯗꯤ ꯑꯔꯥꯞ ꯑꯔꯥꯞ ꯂꯧꯒꯅꯨ ꯁꯤ ꯂꯩꯔꯦ꯫ ꯀꯥꯔ ꯐꯨꯕ ꯍꯦꯛꯇꯅꯦ ꯉꯁꯤꯁꯦ ꯀꯦꯃꯦꯔꯥꯁꯦ ꯑꯩꯅ ꯄꯥꯏꯔꯅꯤ꯫ ꯉꯁꯤꯁꯦ ꯂꯨꯍꯣꯡꯕ ꯃꯃꯥꯡ ꯆꯥꯛꯀꯧ ꯂꯥꯛꯄꯅꯦ꯫ ꯁꯣꯔꯤ, ꯀꯔꯤꯕ? ꯉꯁꯤꯁꯦ ꯀꯩꯅꯣ ꯂꯥꯛꯄꯗꯣ ꯀꯥꯎꯔꯦ꯫ ꯍꯩꯖꯤꯡꯄꯣꯠ꯫ ꯍꯩꯖꯤꯡꯄꯣꯠ ꯂꯧ ꯂꯥꯛꯄꯅꯦ꯫ ꯑꯗꯨꯕꯨ ꯂꯝꯁꯦ ꯂꯝ ꯂꯥꯞꯃꯟꯕꯗꯒꯤ ꯏꯐꯨꯟ ꯉꯥꯛꯇ ꯉꯥꯏꯔꯦ ꯀꯣꯛꯁꯦ꯫ ꯑꯗꯨꯅ ꯉꯁꯤꯒꯤ ꯀꯦꯃꯦꯔꯥ ꯀꯥꯞꯄꯤꯕ ꯑꯩꯈꯣꯏꯒꯤ ꯃꯥꯃꯣ ꯐꯣꯇꯣꯁꯦ, ꯂꯨꯍꯣꯡꯕ ꯂꯣꯏꯔ ꯅꯠꯇꯦ, ꯃꯉꯥꯅꯤ ꯆꯥꯛꯀꯧꯕ ꯅꯠꯇꯦ, ꯁꯨꯝ ꯑꯉꯥꯡꯒꯤ ꯆꯥꯛꯎꯝꯕ ꯂꯣꯏꯔ ꯄꯤꯕꯅꯤ ꯃꯥꯒꯤ ꯐꯣꯇꯣꯁꯦ꯫ ꯆꯍꯤꯕꯨꯗꯤ ꯅꯧꯔꯤꯕ ꯑꯩꯈꯣꯏ ꯃꯥꯃꯣꯅꯦ꯫ ꯑꯗꯨꯒ ꯃꯍꯤꯡꯕꯨꯗꯤ ꯂꯤꯔꯕ꯫ ꯂꯤꯔꯕꯅꯤ꯫ ꯋꯥꯔꯦ, ꯁꯤꯗꯒꯤꯅ ꯁꯤꯐꯧ ꯇꯥꯡꯊꯣꯛꯄꯗ ꯋꯥꯔꯦ꯫ ꯁꯤꯗꯒꯤꯅ ꯁꯤꯐꯧ ꯇꯥꯡꯊꯣꯛꯄꯗ ꯋꯥꯔꯦ ꯍꯥꯏꯁꯤꯅꯦ ꯃꯥꯗꯤ꯫ ꯁꯥꯟꯅ ꯂꯩꯔꯦ꯫ ꯃꯨꯛꯅꯥ ꯁꯥꯟꯅ ꯂꯩꯕꯤꯅꯦꯕ꯫ ꯏꯁ, ꯊꯥꯡꯗꯣꯛꯄꯁꯤꯗ ꯃꯨꯛꯅꯥ ꯁꯥꯟꯅ ꯂꯩꯔꯦ꯫ ꯋꯥꯕ꯭ꯔꯥ? ꯑꯗꯨ ꯈꯛ ꯊꯥꯡꯗꯣꯛꯄꯗ꯫ ꯁꯤ ꯂꯩꯔꯦꯀꯣ꯫ ꯑꯗꯩ ꯁꯤ ꯃꯃꯥꯟꯅꯕ ꯃꯌꯥꯝ ꯂꯩꯔꯦ꯫ ꯀꯩꯅꯥꯅꯥ ꯂꯩꯔꯦ꯫ ꯃꯤ ꯑꯃ ꯆꯪꯉꯣ, ꯑꯃ ꯆꯪꯉꯣ꯫ ꯊꯥꯡꯗꯣꯛꯑꯣ, ꯁꯥꯏꯠꯁꯦ꯫ ꯀꯦꯃꯦꯔꯥꯃꯦꯟ ꯂꯩꯔꯦ꯫ ꯉꯁꯤꯒꯤ ꯀꯩꯀꯩ ꯊꯥꯡꯗꯣꯛꯄꯤꯔꯒꯦ ꯑꯩꯈꯣꯏ ꯁꯣꯝꯅ? ꯑꯩ ꯑꯗꯨꯝ ꯊꯥꯡꯗꯣꯛꯄ ꯉꯥꯛꯇꯅꯤ ꯀꯩꯅꯣ꯫ ꯑꯃ ꯉꯁꯥꯏꯗꯩ ꯐꯃꯨꯡꯁꯤ ꯀꯣꯜ ꯂꯩꯈꯤꯕꯁꯤꯅ ꯍꯨꯁ ꯌꯣ ꯑꯗꯨꯝ ꯂꯩꯈ꯭ꯔꯦ꯫ ꯂꯥꯛꯄꯗꯤ ꯐꯃꯨꯡꯁꯤ, ꯂꯥꯛꯈꯤꯕꯗꯤ ꯐꯃꯨꯡꯁꯤ ꯑꯗꯨꯝ ꯂꯩꯕꯅꯦ ꯃꯥꯁꯦ, ꯈꯪꯕ꯭ꯔꯥ? ꯑꯗꯨ ꯍꯧꯖꯤꯛꯐꯥꯎ ꯐꯃꯨꯡꯗ ꯂꯩ꯫ ꯊꯥꯡꯗꯣꯛꯅꯦꯅ ꯑꯗꯨꯝ ꯂꯩꯈ꯭ꯔꯦ, ꯑꯇꯩ ꯊꯥꯡꯗꯣꯛꯇꯦ꯫ ꯁꯤ ꯀꯩꯅꯥ ꯂꯩꯔꯦ, ꯍꯌꯦꯡ ꯂꯨꯍꯣꯡꯗꯣꯏ ꯁꯤꯁꯤꯅꯦ꯫ ꯑꯩꯈꯣꯏ ꯃꯥꯃꯣ, ꯃꯥꯃꯣ, ꯂꯝꯁꯦ ꯂꯥꯞꯄꯁꯦ ꯀꯃꯥꯏꯅ ꯇꯧꯋꯦ? ꯁꯨꯃꯥꯏꯅ ꯂꯝ ꯂꯥꯞ ꯂꯥꯞ ꯆꯠꯄ, ꯀꯦꯃꯦꯔꯥ ꯀꯥꯞ ꯆꯠꯄꯁꯦ ꯊꯃꯣꯏꯗ ꯀꯩ ꯐꯥꯎꯕꯤꯒꯦ? ꯖꯔꯀꯤꯡ ꯌꯥꯝ ꯌꯥꯎꯋꯦ꯫ ꯖꯔꯀꯤꯡ ꯌꯥꯝ ꯌꯥꯎꯗ꯭ꯔꯥ? ꯊꯃꯣꯏꯗ ꯖꯔꯀꯤꯡ ꯌꯥꯝ ꯌꯥꯎꯋꯦ꯫ ꯄꯨꯡ 9ꯗꯩ ꯊꯣꯛꯂꯛꯄꯅꯦ, ꯄꯨꯡ 12ꯗ ꯌꯧꯔꯦ꯫ ꯍꯨꯏ ꯃꯥꯏ꯫ ꯃꯥꯟꯗ꯭ꯔꯣ? ꯐꯃꯨꯡꯗꯩ ꯎꯄꯨꯅꯦ ꯋꯥꯏ ꯌꯦꯡꯉꯣ꯫ ꯀꯩꯅꯣꯈꯛ ꯊꯥꯡꯕꯗ ꯁꯤ ꯂꯩꯔꯝꯃꯤ ꯄꯣꯠ ꯆꯩ ꯃꯌꯥꯝꯗꯣ ꯀꯩꯝꯇ ꯊꯥꯡꯗꯣꯛꯇꯦ ꯃꯥꯅ꯫ ꯚꯥꯏ, ꯅꯪ ꯁꯤ ꯅꯪ ꯊꯥꯡꯉꯗꯤ ꯌꯥꯔꯦ꯫ ꯊꯥꯡꯉꯝꯃꯣ, ꯍꯌꯦꯡ ꯄꯣꯔꯛꯆꯔꯅꯤ, ꯉꯝꯃꯔꯣꯏ꯫ ꯅꯪ ꯅꯨꯄꯤꯗꯗꯤ ꯍꯌꯦꯡ ꯀꯅꯥ ꯊꯥꯡꯗꯣꯏꯕ? ꯅꯣꯏ ꯊꯥꯡꯉꯗꯤ ꯀꯅꯥ ꯊꯥꯡꯗꯣꯏ? ꯂꯝ ꯑꯔꯥꯞꯄ ꯂꯧꯔꯛꯑꯕ ꯎꯄꯥꯏ ꯂꯩꯇꯦ ꯍꯟꯗꯛꯇꯤ꯫ ꯂꯝ ꯂꯥꯞꯄꯣꯏ꯫ ꯑꯅꯛꯄ ꯊꯤꯒꯦ꯫ ꯂꯥꯞꯄ ꯂꯧꯒꯅꯨꯀꯣ, ꯑꯁ, ꯋꯥꯕꯅꯦ꯫ ꯑꯔꯧꯕ ꯆꯠꯄ ꯋꯥꯏꯑꯦꯕ꯫ ꯑꯩ ꯌꯨꯝꯗ ꯂꯩꯖꯔꯝꯃꯁꯨ ꯐꯗꯧꯅꯤ, ꯈꯔ ꯐꯔꯝꯗꯧꯅꯤ꯫ ꯍꯌꯦꯡ ꯂꯥꯛꯑꯗꯤ ꯐꯖꯔꯣꯏ꯫ ꯔꯣꯁꯟ꯫ ꯈꯨꯠꯀ ꯊꯥꯗꯣꯛꯀꯅꯨ ꯍꯦ꯫ ꯀꯤꯍꯣꯝꯁꯤ ꯊꯥ ꯂꯩꯔꯦ ꯃꯌꯥꯝ꯫ ꯁꯦꯜꯐꯤ ꯇꯧꯔꯣ, ꯁꯦꯜꯐꯤ ꯇꯧꯔꯣ꯫ Selfie, selfie. ꯁꯨꯃꯥꯏꯅ ꯉꯁꯥꯏ ꯄꯨꯡ 9ꯗ ꯆꯠꯄꯅꯦꯀꯣ, ꯍꯧꯖꯤꯛ ꯄꯨꯡ 6, 7 ꯇꯥꯔꯦ꯫ ꯁꯨꯃꯥꯏꯅ ꯌꯧꯔꯛꯑꯦ꯫ ꯌꯥꯗ꯭ꯔꯦ, ꯐꯤꯕꯝꯁꯤꯗꯤ ꯃꯌꯥꯝ ꯀꯣ, ꯍꯜꯂꯛꯑꯦꯕ ꯆꯤꯆꯦ ꯈꯪꯕ꯭ꯔꯥ? ꯑꯗꯣ ꯂꯥꯛꯇꯅꯦꯕ ꯅꯪ ꯈꯨꯅꯤꯡꯁꯤꯜꯂꯣꯅ꯫ ꯌꯥꯔꯦ, ꯌꯥꯔꯦ, ꯌꯥꯔꯦ꯫ ꯂꯥꯛꯑꯣ, ꯁꯤ ꯂꯥꯛꯑꯣ, ꯆꯦ꯫ ꯃꯌꯥꯝ ꯈꯪꯕ꯭ꯔꯥ? ꯑꯩꯈꯣꯏꯁꯦ ꯍꯜꯂꯛꯑꯦ ꯑꯗꯣ, ꯍꯧꯖꯤꯛ ꯍꯜꯂꯛꯑꯦ ꯑꯗꯨꯗꯨꯒ ꯕꯣꯔꯁꯦ ꯀꯞꯇꯣꯔꯦꯕ ꯈꯪꯕ꯭ꯔꯥ? ꯀꯩꯒꯤꯅꯣ ꯍꯥꯏꯕꯗꯨꯗꯤ ꯑꯗꯨꯝ ꯃꯥꯗꯤ ꯉꯁꯥꯏꯗꯒꯤ ꯀꯞꯇꯣꯔꯦ ꯍꯥꯏ, ꯄꯤꯗ꯭ꯔꯥ ꯃꯄꯤꯒ ꯆꯠꯂꯝꯗ꯫ ꯍꯣꯏ, ꯑꯩ ꯑꯣꯏꯁꯨ ꯅꯨꯡꯉꯥꯏꯔꯣꯏꯀꯣ꯫ ꯑꯩꯈꯣꯏꯅꯗꯤ ꯅꯠꯇꯦ꯫ ꯀꯥꯡꯊꯣꯟ ꯇꯦꯛꯈ꯭ꯔꯦꯕ꯫ ꯀꯥꯡꯊꯣꯟ ꯅꯠꯇꯦ꯫ ꯐꯃꯨꯡꯅ ꯐꯤꯌꯥꯟ꯫ ꯎꯄꯨꯅꯦ, ꯎꯄꯨꯅꯦ, ꯐꯤꯌꯥꯟꯅꯦ꯫ ꯁꯣꯏꯕꯗꯒꯤ ꯍꯥꯏꯇꯥꯔꯦ꯫ ꯁꯣꯏꯕꯗꯒꯤ ꯍꯥꯏꯇꯥꯔꯦ꯫ ꯗꯥꯏꯅꯤꯡ꯫ ꯑꯗꯣ ꯑꯩꯈꯣꯏꯅ ꯒꯥꯔꯤꯗꯣ ꯈꯥꯝꯃꯣ ꯍꯥꯏꯕ ꯀꯥꯟꯗ ꯗ꯭ꯔꯥꯏꯚꯔꯁꯤꯅ ꯎꯍꯧꯗꯗꯅ ꯀꯥꯛ ꯂꯥꯎ ꯌꯩꯁꯟꯈꯤꯕ ꯍꯥꯏꯇꯥꯔꯦ꯫ ꯑꯗꯨꯗ ꯀꯥꯏꯈꯤꯕ꯫ ꯑꯗꯨ ꯕꯣꯔꯗꯣ ꯀꯞꯇꯣꯔꯦ꯫ ꯍꯣꯔꯦꯟ ꯕꯣꯔꯗꯣ ꯀꯞꯄꯗꯣ ꯎꯠꯁꯦ ꯑꯝꯇ꯫ ꯑꯗꯣ ꯃꯌꯥꯝ, ꯑꯩꯈꯣꯏ ꯉꯔꯥꯡꯁꯦ ꯑꯋꯨꯟꯄꯣꯠ ꯂꯧꯔꯨꯔꯦ꯫ ꯍꯩꯖꯤꯡꯄꯣꯠꯀꯣ꯫ ꯑꯋꯨꯟꯄꯣꯠꯁꯨ ꯂꯧꯔꯨꯔꯦ꯫ ꯂꯨꯍꯣꯡꯕꯗꯤ ꯍꯣꯔꯦꯟ ꯅꯠꯇ꯭ꯔꯣ? ꯑꯗꯣ ꯂꯨꯍꯣꯡꯕ ꯍꯣꯔꯦꯟꯅꯦ꯫ ꯑꯗꯣ ꯍꯩꯖꯤꯡꯄꯣꯠ, ꯑꯋꯨꯟꯄꯣꯠ ꯂꯧꯔꯨꯔꯦ, ꯀꯩꯀꯩ ꯇꯧꯔꯨꯔꯦ꯫ ꯑꯗꯣ ꯚꯤꯗꯤꯑꯣꯁꯦ ꯃꯇꯥꯡꯁꯤ ꯂꯣꯏꯁꯤꯟꯖꯔꯒꯦ꯫ ꯂꯨꯍꯣꯡꯕ ꯌꯥꯝ ꯊꯥꯒꯠꯆꯔꯛꯀꯦ꯫ ꯌꯥꯝ ꯅꯨꯡꯉꯥꯏꯅꯤ ꯍꯥꯏꯅ ꯈꯜꯂꯦ ꯂꯨꯍꯣꯡꯕꯗꯨꯁꯨ꯫ ꯑꯩꯈꯣꯏ ꯇꯧꯖꯔꯛꯀꯦ ꯐꯖꯅ, ꯍꯥꯏꯗꯤ ꯐꯖꯅ ꯅꯝꯖꯔꯛꯀꯦ꯫ ꯑꯗꯣ ꯂꯨꯍꯣꯡꯕꯗꯨꯁꯨ ꯍꯣꯔꯦꯟꯅꯦ꯫ ꯑꯗꯣ ꯁꯤ ꯊꯥꯒꯠꯂ ꯃꯇꯨꯡꯗ ꯑꯃꯨꯛ ꯂꯨꯍꯣꯡꯕꯗꯣ ꯑꯃꯨꯛ ꯊꯥꯒꯠꯆꯔꯛꯀꯦ꯫ ꯑꯗꯨꯅ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯁꯞꯄꯣꯔꯠ ꯇꯧꯕꯤꯌꯨ, ꯂꯥꯏꯛ ꯑꯦꯟ ꯁꯤꯌꯔ ꯇꯧꯕꯤꯌꯨ꯫ ꯁꯕꯁꯀ꯭ꯔꯥꯏꯕ ꯇꯧꯕꯤꯔꯝꯃꯣ ꯃꯌꯥꯝ꯫ ꯁꯕꯁꯀ꯭ꯔꯥꯏꯕꯁꯨ ꯇꯧꯕꯤꯔꯝꯃꯣ꯫ ꯑꯗꯨꯗꯤ ꯃꯌꯥꯝ ꯀꯥꯏꯅꯅꯕ ꯌꯥꯊꯪ ꯅꯤꯖꯔꯤ꯫ ꯕꯥꯏ ꯕꯥꯏ꯫